3ꯅ ꯁꯤꯗ ꯆꯩꯔꯥꯎꯕꯒꯤ ꯄꯣꯠ ꯆꯩ ꯂꯩꯕ ꯂꯥꯛꯑꯦ ꯑꯩ꯫ ꯃꯣꯏꯁꯤ ꯌꯥꯝ ꯆꯥꯎꯋꯤ ꯁꯤ ꯃꯐꯝꯁꯦ꯫ ꯀꯩ ꯀꯩꯅꯣ ꯉꯥꯒꯁꯨ ꯑꯩꯈꯣꯏꯒꯤ ꯃꯅꯤꯄꯨꯔꯒꯤ ꯉꯥꯒ ꯃꯥꯟꯅꯕ ꯌꯥꯝꯅꯁꯨ ꯌꯥꯎꯕꯅꯤ꯫ ꯑꯗꯨ ꯌꯦꯡꯉꯁꯤ ꯂꯥꯛꯑꯣ꯫ ꯍꯩ ꯔꯥꯒ ꯐꯖꯅ ꯌꯣꯜꯂꯦ꯫ ꯀꯔꯤ ꯑꯅꯧ ꯑꯄꯦꯠ ꯂꯩꯕ? ꯂꯥꯏꯒꯤ ꯈꯔ ꯂꯩꯔꯒ ꯑꯣꯏꯅ ꯆꯠꯂꯒꯦ꯫ ꯌꯦꯟꯗꯦꯝꯗꯒꯤ ꯂꯐꯨ ꯊꯔꯣ ꯌꯥꯎꯔꯦ꯫ ꯁꯤ ꯀꯣꯝꯂꯥꯁꯦ ꯑꯩꯒꯤ ꯄꯥꯝꯕꯗꯨꯒ ꯃꯥꯟꯅꯩ꯫ ꯅꯦꯚꯦꯜ ꯑꯣꯔꯦꯟꯖ ꯑꯩꯒ ꯆꯞ ꯃꯥꯟꯅꯩ꯫ ꯁꯨꯃꯥꯏꯅ ꯎꯁꯣꯏ ꯂꯥꯏꯋꯥꯒꯤ ꯁꯦꯝꯈꯤꯕꯒꯤ ꯀꯩꯅꯣꯗꯨꯅꯦ, ꯁꯨꯃꯥꯏꯅ ꯌꯣꯜꯂꯦ ꯃꯣꯏꯒꯤ ꯕꯦꯝꯕꯨ ꯁꯨꯠꯁꯦ꯫ ꯁꯤꯅ ꯊꯔꯣꯏꯒꯤ ꯆꯨꯞꯄ ꯌꯥꯕꯤꯗꯨꯔꯣ ꯈꯪꯗꯦꯅꯦ ꯃꯥꯏꯁꯦ꯫ ꯀꯨꯛ ꯔꯥꯏꯁ ꯁ꯭ꯅꯦꯜ꯫ ꯅꯤꯡ ꯀꯛꯄ ꯌꯥꯕꯤꯗꯣ ꯑꯣꯏꯔ ꯃꯥꯜꯂꯦ꯫ ꯁꯤ ꯉꯥ ꯑꯩꯈꯣꯏꯒ ꯃꯥꯟꯅꯕ ꯉꯥꯁꯨ ꯌꯥꯝ ꯌꯥꯎꯕꯅꯦ ꯃꯣꯏꯒꯤꯁꯦ꯫ ꯁꯤꯅ ꯂꯥꯏ ꯊꯔꯣꯏ꯫ Coconut juice. ꯁꯤꯅ ꯑꯩꯈꯣꯏ ꯀꯩꯅꯣ ꯆꯥꯅꯕ ꯈꯖꯤꯡꯗꯅꯤ꯫ ꯁꯤꯃ ꯂꯧꯁꯤꯟꯕꯤꯔꯒꯦ꯫ ꯈꯖꯤꯡ ꯇꯥꯎꯔ ꯆꯥꯕꯤ꯫ ꯁꯤ ꯑꯩꯈꯣꯏ ꯀꯥꯡꯉꯧ ꯆꯥꯕꯤꯌꯨ, ꯀꯥꯡꯉꯧ ꯆꯥ ꯌꯥꯔꯦ꯫ ꯁꯤꯒꯤ ꯉꯥꯁꯤ ꯌꯥꯝꯅꯗꯤ ꯍꯥꯎꯕ꯫ ꯃꯣꯏꯗꯤ ꯁꯦꯝꯗꯕꯤ, ꯑꯁꯦꯝꯕꯗ ꯑꯣꯏꯅ ꯌꯦꯡꯉꯣ, ꯀꯩꯅꯣ ꯌꯥꯎꯔꯝꯃꯤꯁꯦ ꯌꯦꯡꯉꯣ, ꯉꯥꯃꯨ ꯃꯆꯥ꯫ ꯉꯥꯃꯨ ꯃꯆꯥ ꯃꯆꯥ ꯁꯤ ꯇꯥꯎꯔ ꯆꯥꯕ ꯌꯥꯝ ꯍꯥꯎꯋꯦ ꯑꯅꯤ꯫ ꯁꯤ ꯂꯣꯏꯔꯦ꯫ ꯉꯥꯕꯦꯝꯃ ꯃꯆꯥ ꯌꯥꯎꯔꯝꯃꯤꯗꯣ꯫ ꯉꯥꯕꯦꯝꯃ ꯃꯆꯥꯁꯦ ꯁꯨꯃꯥꯏꯅ ꯐ꯭ꯔꯣꯖꯟꯗ ꯌꯣꯜꯂꯦ꯫ ꯁꯤꯅ ꯉꯥꯍꯩ ꯑꯗꯨꯅꯤ꯫ ꯉꯥꯍꯩ ꯁꯨꯃꯥꯏꯅ ꯌꯣꯜꯂꯦ꯫ ꯑꯗꯨꯒ ꯁꯤꯁꯦ ꯄꯣꯔꯣꯡ ꯑꯣꯏꯗꯣꯏ ꯑꯣꯏꯔꯝꯒꯅꯤ, ꯍꯣꯜ ꯀꯩꯅꯣꯁꯦ ꯄꯣꯔꯣꯡ ꯑꯣꯏꯗꯣꯏꯔꯥ, ꯉꯥꯃꯨ ꯑꯆꯧꯕ ꯑꯣꯏꯗꯣꯏꯔꯥ ꯈꯪꯗꯦ꯫ ꯐ꯭ꯔꯣꯖꯟꯗ ꯌꯣꯜꯂꯤꯁꯦ꯫ ꯑꯗꯒꯤ ꯁꯤ ꯉꯥ ꯃꯆꯥꯁꯤꯅ ꯀꯔꯤ ꯀꯧꯕꯅꯣ ꯈꯪꯗꯦ꯫ ꯁꯤ ꯉꯥ ꯃꯆꯥꯁꯤꯅ ꯉꯥꯅꯝꯒꯨꯝꯕ ꯆꯥꯕꯗ ꯍꯥꯎꯕ꯫ ꯁꯤ ꯀꯩꯅꯣ, ꯕꯥꯞꯁꯤ ꯌꯥꯝ ꯍꯥꯎꯗꯤ ꯌꯥꯝ ꯍꯥꯎꯕꯗꯣ ꯁꯤ ꯁꯦꯝꯗ ꯌꯥꯔꯣꯏ ꯃꯣꯏ꯫ ꯑꯩꯉꯣꯟ ꯉꯥꯃꯨꯅꯤ ꯁꯤꯒꯤ ꯁꯦꯟ ꯀꯣꯕꯤ ꯍꯥꯏꯁꯦ꯫ ꯈꯨꯆꯥꯎ ꯑꯃꯅꯤ꯫ ꯎꯀꯥꯕꯤꯒꯤ ꯇꯥꯏꯞꯇ ꯇꯧꯋꯤ, ꯃꯁꯛꯁꯨ ꯎꯀꯥꯕꯤꯗꯤ ꯅꯠꯇꯦ꯫ ꯎꯀꯥꯕꯤꯗꯧꯅꯗꯤ ꯇꯧꯋꯦ, ꯑꯗꯨꯒ ꯎꯀꯥꯕꯤꯗꯤ ꯑꯣꯏꯔꯝꯗꯔꯦ꯫ ꯇꯨꯔꯦꯟꯗ ꯐꯪꯕ ꯉꯥꯗꯨꯅꯦ, ꯃꯣꯏꯗꯤ ꯐꯖꯅ ꯁꯦꯝꯕꯤꯔ ꯌꯣꯜꯂꯦ ꯁꯤꯃ꯫ ꯀꯔꯤꯑꯕ, ꯉꯥꯁꯦꯞ ꯍꯥꯏꯕ꯭ꯔꯥ ꯀꯩꯅꯣ, ꯑꯗꯨꯗꯨꯅꯦ꯫ ꯂꯥꯁꯦ ꯁꯨꯃꯥꯏꯅ ꯐ꯭ꯔꯣꯖꯟꯗ ꯌꯣꯜꯂꯦ ꯃꯣꯏ꯫ ꯀꯃꯥꯏꯅꯕꯨ ꯀꯛꯄꯅꯣ? ꯂꯥ ꯑꯀꯛꯄꯒꯗꯤ ꯁꯤꯗ ꯂꯩꯔꯦ꯫ ꯂꯥꯏꯒꯤ ꯆꯞ ꯆꯥꯔꯦ꯫ ꯀꯩꯒꯨꯝꯕ ꯐ꯭ꯔꯦꯁ ꯐꯪꯗ꯭ꯔꯒꯗꯤꯕ꯫ ꯑꯊꯦꯝ ꯄꯣꯠ ꯀꯠꯄ ꯂꯣꯏꯔꯦ, ꯂꯥꯏꯒꯤ ꯆꯪ ꯁꯨꯅꯕ ꯍꯣꯠꯅꯕꯗ꯫ ꯑꯗꯨ ꯍꯧꯖꯤꯛ ꯊꯣꯡꯊꯕ ꯍꯧꯔꯒꯦ꯫ ꯍꯧꯈ꯭ꯔꯦ ꯊꯣꯡꯊꯕ꯫ ꯀꯩꯅꯣ ꯁꯤꯅ? ꯏꯔꯣꯝꯕꯒꯤ꯫ ꯏꯔꯣꯝꯕꯒꯤ? ꯑꯣ, ꯀꯩꯅꯣꯅꯤꯅꯦ꯫ ꯁꯤꯗꯤ ꯃꯦꯔꯥꯃꯦꯁꯅꯦ ꯊꯣꯡꯕ꯫ ꯑꯁꯦꯡꯕ ꯂꯣꯏꯅꯃꯛ ꯂꯩꯔꯨꯏꯅꯦꯕ ꯉꯔꯥꯡ꯫ ꯑꯗꯨ ꯊꯣꯡꯕꯗꯣ ꯉꯁꯤꯁꯦ ꯍꯥꯡꯉꯤ ꯊꯣꯡꯕ ꯇꯥꯕ꯫ ꯇꯧꯗꯣꯔꯤ ꯃꯊꯦꯜ ꯃꯌꯥꯝꯁꯦ ꯅꯪꯅ ꯂꯣꯏ ꯊꯣꯡꯊꯗꯣꯏꯅꯤꯅꯦ꯫ ꯊꯣꯡꯊꯗꯣꯏꯅꯦ꯫ ꯀꯩꯅꯣ ꯍꯪꯉꯛꯑꯣꯗꯅ꯫ ꯑꯁꯤ ꯍꯥꯎꯗꯣꯏꯁꯦ ꯀꯩꯒꯤꯅꯣꯗꯤ, ꯁꯤꯗꯩꯗ ꯑꯩꯅ ꯍꯧꯖꯤꯛ ꯁꯤꯡ ꯐꯖꯅ ꯈꯣꯛꯊꯈ꯭ꯔꯦ꯫ ꯁꯤꯡꯁꯦ ꯑꯩꯅ ꯈꯣꯛꯑꯕꯅꯤꯅ ꯍꯧꯖꯤꯛ ꯏꯟꯖꯥꯡꯁꯦ ꯀꯔꯤꯒꯤ ꯍꯥꯎꯕ? ꯀꯩ ꯀꯩꯅꯣ ꯊꯣꯡꯗꯣꯏꯁꯦ, ꯅꯣꯔꯥ? ꯏꯔꯣꯝꯕꯅꯦ, ꯑꯗꯒꯤ ꯆꯝꯐꯨꯠꯅꯦ, ꯀꯔꯤ, ꯍꯋꯥꯏ ꯃꯪꯒꯟꯒ, ꯑꯗꯒꯤꯗꯤ ꯀꯩꯅꯣꯒ, ꯎꯆꯤꯅꯥ ꯀꯥꯡꯍꯧꯅꯦ, ꯉꯧꯊꯣꯡꯅꯦ, ꯎꯇꯤꯅꯦ, ꯕꯣꯔꯥꯅꯦ꯫ ꯃꯊꯦꯜ ꯇꯔꯦꯠ꯫ ꯃꯊꯦꯜ ꯇꯔꯦꯠ꯫ ꯄꯥꯐꯣꯔꯒ꯫ ꯁꯤꯅ ꯀꯥꯝꯃꯤꯅ ꯀꯩꯅꯣ? ꯆꯝꯐꯨꯠ ꯌꯥꯝ ꯀꯥꯝꯊꯣꯛꯑ ꯊꯝꯃꯒꯦ꯫ ꯑꯣꯀꯦ꯫ ꯊꯕꯛꯇꯣ ꯁꯝꯃꯦꯅ ꯑꯗꯨꯅ꯫ ꯑꯗꯩꯁꯤꯅ ꯀꯔꯤ? ꯀꯔꯤ? ꯑꯉꯧꯕꯁꯤꯅ? ꯁꯤꯁꯤꯅ ꯏꯔꯣꯝꯕ ꯀꯥꯝꯕꯅꯤ꯫ ꯑꯣꯀꯦ꯫ ꯊꯕꯛꯁꯦ ꯄꯨꯔꯥ ꯑꯔꯣꯏꯕꯤꯅꯦ, ꯃꯜꯇꯤꯇꯥꯁꯀꯤꯡ꯫ ꯏꯔꯣꯝꯕ ꯂꯣꯏꯈ꯭ꯔꯦ꯫ ꯒ꯭ꯌꯥꯁꯇꯣ ꯃꯩꯗꯣ ꯃꯔꯤ ꯁꯨꯕꯅꯤꯅ ꯃꯊꯪ ꯃꯊꯪ ꯂꯣꯏꯁꯤꯜꯂꯦ꯫ ꯌꯥꯔꯦ꯫ ꯎꯆꯤꯅꯥ ꯀꯥꯡꯍꯧ ꯀꯟꯅ ꯉꯧꯔꯤ꯫ ꯉꯁꯤꯗꯤ ꯈꯔ ꯀꯨꯏꯅ ꯆꯪꯕꯅꯤꯅ ꯁꯤꯅ ꯍꯥꯟꯅ ꯉꯧꯊꯣꯛꯑꯦ꯫ ꯄꯨꯡ 12 ꯇꯥꯗ꯭ꯔꯤꯉꯩꯗ ꯉꯧꯅꯕꯅ꯫ ꯀꯩ ꯀꯩ ꯀꯟꯗꯤꯁꯟꯗ ꯂꯩꯔꯕ? ꯍꯧꯖꯤꯛ ꯎꯇꯤ ꯂꯣꯏꯔꯦ, ꯏꯔꯣꯟꯕ ꯂꯣꯏꯔꯦ, ꯆꯝꯐꯨꯠ ꯂꯣꯏꯔꯦ꯫ ꯀꯩꯅꯣ ꯑꯗꯨ ꯑꯆꯧꯕꯗꯨꯅ? ꯉꯧꯊꯣꯡ꯫ ꯉꯧꯊꯣꯡ꯫ ꯑꯣꯀꯦ꯫ ꯆꯥꯛꯇꯤ ꯂꯥꯝꯖꯜꯂꯛꯑꯦ, 11 ꯇꯥꯔꯦ꯫ ꯕꯣꯔꯥꯒꯁꯨ ꯉꯥꯏꯔꯦ꯫ ꯅꯍꯥꯟꯈꯩ ꯑꯌꯨꯛ ꯆꯥꯛ ꯂꯥꯝꯗꯕꯅꯦ, ꯆꯩꯔꯥꯎꯕ ꯑꯣꯏꯕꯩꯔꯥ ꯀꯩꯅꯣ, ꯆꯥꯛꯇꯣ ꯈꯪꯂꯥꯝ ꯂꯥꯝꯃꯦ꯫ ꯂꯣꯏꯔꯅꯤ, ꯑꯗꯨꯒ ꯆꯥꯛ ꯀꯩꯅꯣ ꯇꯧꯔꯁꯦ꯫ ꯑꯉꯥꯡꯉꯩ ꯇꯧꯔꯒ ꯃꯣꯏ, ꯑꯗꯨꯒ ꯃꯃꯥꯡꯒꯤꯁꯨ ꯈꯤꯇꯪ ꯆꯥꯊꯣꯛꯄꯤꯔꯝꯃꯣ꯫ ꯂꯥ ꯈꯛꯇꯒ꯫ ꯂꯣꯏꯁꯤꯜꯂꯛꯑꯕ꯭ꯔꯣ? ꯂꯣꯏꯁꯤꯜꯂꯦ, ꯂꯥꯏ ꯊꯥꯗꯣꯛ ꯌꯥꯔꯅꯤ꯫ ꯕꯣꯔꯥ ꯈꯛꯇ ꯉꯥꯏꯔꯕ? ꯕꯣꯔꯥ, ꯑꯧ, ꯁꯤ ꯂꯥꯏꯒꯤꯗꯤ ꯁꯤ ꯍꯥꯟꯅ ꯇꯧꯔꯒ ꯑꯩꯈꯣꯏ ꯀꯣꯟꯅ ꯍꯥꯟꯅ ꯇꯧꯔꯁꯤ, ꯇꯧꯔꯁꯤ꯫ ꯑꯣꯀꯦ꯫ ꯂꯥꯏꯒꯤ ꯂꯥꯏꯒꯤ ꯍꯥꯟꯅ ꯊꯥꯗꯣꯛꯑꯁꯤꯔꯥ? ꯂꯥꯏ ꯅꯍꯥꯟꯈꯩꯗ 12 ꯅꯪꯕꯁꯦ ꯋꯥ ꯌꯥꯝ ꯋꯥꯏ ꯉꯁꯤꯗꯤ꯫ ꯅꯪꯗꯣꯔꯦ 12 ꯇꯥꯅ꯫ 11:30ꯗ ꯊꯥꯗꯣꯛꯑꯁꯤ꯫ ꯚꯔꯝ ꯆꯨꯕ꯭ꯔꯣ ꯇꯧꯔꯤ ꯃꯊꯦꯜ ꯃꯌꯥꯝ? ꯆꯨꯏ ꯏꯕꯨꯡꯉꯣ, ꯀꯣꯛꯀ ꯉꯥꯎ, ꯈ꯭ꯋꯥꯡꯒ ꯅꯥꯔꯤ ꯖꯥꯠꯅꯦ꯫ ꯌꯥꯏ, ꯌꯥꯏ꯫ ꯊꯣꯛꯑꯣ, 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 ꯊꯣꯛꯑꯣ꯫ ꯄꯨꯡ 12 ꯂꯥ, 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 ꯂꯥ꯫ ꯂꯥꯏ ꯀꯠꯂꯁꯤ ꯂꯥ꯫ ꯍꯣꯏ, ꯃꯌꯥꯝ ꯀꯣꯏ ꯃꯥꯅꯗꯣ꯫ ꯊꯝꯃꯣ, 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 ꯁꯤ ꯂꯥꯛꯑꯣ꯫ Bring it here. Please. Pretty please. Please, I want glass one, then we are gonna do. ꯐꯖꯅ ꯊꯝꯃꯣ, ꯇꯟꯇꯟ꯫ No. ꯇꯣꯇꯣ, ꯁꯤ ꯄꯨꯔꯛꯑꯣ ꯂꯥꯛꯑꯣ꯫ ꯂꯥꯏ ꯁꯣꯏꯗ ꯊꯝꯃꯣ꯫ ꯃꯃꯤ ꯕꯦꯒꯇ ꯂꯩꯌꯨ, ꯇꯟꯇꯟ꯫ Mommy, we're gonna leave it on the bottom. ꯀꯔꯤꯅꯣ? Oh, the ants are gonna eat it. Mommy, the ants are gonna eat it. Yeah. This for ꯂꯥꯏꯖꯣꯏ. Can we eat the apple? ꯃꯩ ꯇꯧꯕꯤꯔꯣ꯫ ꯑꯗꯨꯒ ꯅꯪꯅ ꯍꯥꯟꯅ ꯈꯟꯕꯤꯔꯣ꯫ The big, my beautiful. We just need to bend down like this. ꯂꯥ, ꯆꯦꯆꯦ, ꯂꯥ꯫ Good. I don't want to eat. ꯇꯧꯔꯣ, ꯂꯥꯏ ꯀꯩꯅꯣ ꯇꯧꯔꯁꯤ, 12 ꯇꯥꯗ꯭ꯔꯤꯉꯩꯗ꯫ ꯇꯣꯟꯇꯣꯟꯒ ꯕꯦꯝꯃꯒꯗ ꯆꯨꯍꯜꯂꯣ꯫ Daddy, wait, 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 wait. Hold it. Daddy, before, before. Let's put it down. But, hey, I wanna do it. You cannot do it. Daddy, Daddy. It's hard for you. ꯆꯦꯆꯦ, be on a knees. ꯊꯣꯡꯅ, bend down on your knees. Now pray with Daddy, okay? ꯗꯦꯗꯤꯒꯗ ꯍꯥꯏꯗꯣꯏꯁꯦ, ꯆꯍꯤꯅ ꯂꯥꯛꯄꯁꯤꯗ꯫ ꯀꯔꯤꯅꯣ ꯇꯣꯟꯇꯣꯟ ꯅꯪ ꯇꯧꯔꯤꯗꯨꯕꯣ? ꯄ꯭ꯂꯤꯖ ꯍꯥꯏꯕꯅꯦ, ꯄ꯭ꯔꯦ ꯇꯧ ꯍꯥꯏꯕꯅꯦ꯫ ꯇꯜꯂꯦ, ꯃꯁꯤ ꯑꯉꯥꯡꯁꯤ ꯑꯦꯛꯇꯤꯡꯁꯦ ꯑꯝꯇ ꯌꯦꯡꯉꯣ꯫ ꯌꯥꯝ ꯆꯀꯠ ꯂꯥꯏ ꯆꯨꯏꯌꯦ꯫ ꯁꯦ, ꯁꯤꯗ ꯃꯃꯤ ꯁꯤꯒ꯫ But that one doesn't have to. ꯈꯣꯏꯔꯣ ꯆꯍꯤꯅ ꯅ꯭ꯌꯨ ꯌꯔ ꯂꯥꯛꯄꯁꯤꯗ ꯃꯩꯇꯩꯒꯤ ꯕ꯭ꯔꯦꯟꯗ ꯈꯣꯏꯔꯝꯃꯣ꯫ ꯆꯤꯆꯦ꯫ ꯈꯣꯏꯔꯝꯃꯨꯀꯣ꯫ ꯈꯣꯏꯔꯝꯃꯣ, ꯇꯣꯇꯣꯟ ꯈꯣꯏꯔꯝꯃꯣ꯫ ꯆꯍꯤꯅ ꯂꯥꯛꯄꯁꯤꯗ ꯍꯥꯏꯌꯣ, ꯑꯅꯧꯕ ꯆꯍꯤꯅ ꯂꯥꯛꯄꯁꯤꯗ꯫ ꯉꯥꯡꯉꯤꯗꯨꯗꯤ꯫ ꯑꯣꯀꯦ, ꯏꯪꯂꯤꯁꯇ ꯍꯥꯏꯔꯣ ꯌꯥꯔꯦ꯫ ꯁꯟ ꯅꯤꯡ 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 ꯍꯥꯏꯗꯣ ꯃꯥꯟꯁꯤꯜꯂꯛꯑꯦ꯫ Please bless everyone in this new year. Please bless everyone in this new year. ꯍꯔꯥꯎ ꯇꯌꯥꯝꯅ ꯂꯩꯕ ꯑꯣꯏꯖꯒꯦ꯫ ꯍꯔꯥꯎ ꯇꯌꯥꯝꯅ ꯂꯩꯕ ꯂꯥꯏꯔꯤꯛ ꯃꯌꯥꯝ ꯍꯩꯖꯔꯒꯦ ꯍꯥꯏꯌꯣ꯫ ꯑꯣꯏꯖꯒꯦ꯫ ꯃꯌꯥꯝꯗꯒꯤ ꯃꯤꯊꯣꯏ ꯃꯤꯍꯦꯟꯕ ꯑꯣꯏꯖꯔꯒꯦ꯫ ꯍꯦꯄꯤ ꯆꯩꯔꯥꯎꯕ꯫ ꯍꯦꯄꯤ ꯆꯩꯔꯥꯎꯕ꯫ ꯑꯩꯈꯣꯏ ꯆꯥꯛ ꯍꯧꯔꯁꯤ ꯂꯥꯛꯑꯣ, ꯑꯩꯈꯣꯏ ꯑꯃꯨꯛ꯫ ꯇꯣꯇꯣ ꯂꯥꯛꯑꯣ, ꯅꯪ ꯍꯪꯒ꯭ꯔꯤ ꯑꯣꯏꯔꯗꯥꯏꯅꯦ? ꯂꯥꯛꯑꯣ꯫ Can you do his hair for me? ꯀꯩꯗꯧꯗꯣꯏꯅꯣ ꯅꯪ ꯑꯗꯨ? ꯀꯔꯤꯅꯣ ꯇꯧꯔꯤꯗꯨꯕꯣ? ꯉꯁꯥꯏꯒꯤ ꯅꯨꯡꯁꯥ ꯃꯪꯉꯝꯕꯗꯣ꯫ ꯉꯁꯥꯏꯒꯤ ꯅꯨꯡꯁꯥ ꯃꯪꯉꯝꯕ꯫ ꯇꯟꯇꯟ ꯌꯦꯡꯒꯦ, ꯄꯣꯁ ꯇꯧꯔ ꯌꯦꯡꯒꯦ, ꯈꯨꯗꯩꯗꯣ ꯐꯖꯕ꯭ꯔꯥ? You like the ꯈꯨꯗꯩ? ꯀꯔꯤ ꯄꯣꯁꯅꯣ ꯑꯗꯨꯕꯨ? ꯉꯥꯎꯕ ꯃꯥꯜꯂꯦ, ꯂꯥꯎ꯫ Get down, get down, ꯇꯨꯔꯅꯤ꯫ ꯆꯥꯔꯁꯤ꯫ ꯍꯥꯏ ꯃꯌꯥꯝ, ꯍꯦꯄꯤ ꯆꯩꯔꯥꯎꯕ꯫ ꯍꯦꯄꯤ ꯆꯩꯔꯥꯎꯕ꯫ ꯍꯦꯄꯤ ꯆꯩꯔꯥꯎꯕ ꯍꯥꯏꯌꯣ꯫ ꯍꯦꯄꯤ ꯆꯩꯔꯥꯎꯕ꯫ ꯁꯦ ꯍꯥꯏꯔꯣ꯫ ꯆꯦ, ꯍꯦꯄꯤ ꯆꯩꯔꯥꯎꯕ ꯍꯥꯏꯔꯣ꯫ ꯍꯦꯄꯤ ꯆꯩꯔꯥꯎꯕ꯫ Hey, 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 and also the big thumbs up and give to us subscribe. ꯇꯣꯟꯇꯣꯟ ꯃꯅꯦ, ꯃꯥꯅ ꯃꯉꯥꯏ ꯅꯨꯡꯉꯥꯏꯔꯤꯁꯦ꯫ ꯑꯩꯈꯣꯏ ꯉꯁꯤ ꯃꯊꯦꯜꯁꯦ ꯑꯝꯇ ꯎꯠꯂꯛꯀꯦꯁꯦ꯫ ꯉꯁꯥꯏ ꯇꯧꯔꯦ, ꯌꯥꯎꯍꯧꯗ꯭ꯔꯦ꯫ ꯆꯝꯐꯨꯠ ꯑꯃ ꯂꯩꯔꯦ, ꯑꯗꯒꯤ ꯀꯦꯂꯤ, ꯀꯔꯤ ꯆꯅꯥ? ꯉꯥꯏꯈꯣ, ꯃꯤꯠꯇꯣ ꯇꯨꯝꯕ꯫ ꯀꯩꯅꯣꯅꯦ, ꯎꯆꯤꯅꯥꯅꯦ, ꯃꯪꯒꯟꯒ ꯀꯥꯡꯍꯧ ꯑꯃ ꯂꯩꯔꯦ꯫ ꯑꯩꯁꯦ ꯆꯩꯔꯥꯎꯕ ꯈꯨꯗꯤꯡꯒꯤ ꯁꯤ ꯁꯨꯝ ꯍꯥꯞꯄꯦ꯫ ꯑꯗꯒꯤ ꯕꯣꯔꯥ ꯂꯩꯔꯦ, ꯏꯔꯣꯝꯕ ꯂꯩꯔꯦ, ꯅꯍꯥꯟ ꯀꯩꯅꯣ, ꯏꯔꯣꯝꯕ ꯂꯩꯔꯦ, ꯎꯇꯤ ꯂꯩꯔꯦ, ꯑꯩꯈꯣꯏꯒꯤ ꯉꯧꯊꯣꯡ ꯂꯩꯔꯦ, ꯑꯗꯨꯒ ꯄꯥꯐꯣꯔ ꯂꯩꯔꯦ꯫ ꯁꯤ ꯇꯧꯔꯅꯤ꯫ ꯑꯗꯨꯒ ꯍꯦꯛꯇ ꯀꯠꯂꯒꯦ꯫ ꯑꯩꯁꯦ ꯑꯍꯥꯟꯕꯗ ꯎꯇꯤ ꯍꯥꯟꯅ ꯆꯥꯔꯒꯦ꯫ ꯎꯇꯤꯁꯦ ꯎꯁꯣꯏꯒꯤ ꯂꯩꯔꯨꯔꯒꯅꯤ꯫ ꯍꯥꯎꯒꯗ꯭ꯔꯥ ꯍꯥꯎꯔꯣꯏꯗ꯭ꯔꯗꯤ ꯈꯪꯗ꯭ꯔꯦ꯫ I know this. ꯄꯥꯐꯣꯔ꯫ Do you know it? It's popcorn. ꯏꯔꯣꯝꯕ ꯍꯥꯞꯄꯤꯔꯛꯑꯣꯔꯥ? I know pop, pop, and your pop. You know pop cheetah? ꯕꯣꯝ ꯃꯔꯨꯗꯨꯗꯤ, and pizza? ꯃꯔꯨꯗꯨꯗꯤ ꯈꯟꯖꯔꯣ꯫ That was yummy. ꯍꯥꯎꯅꯤ, ꯅꯩꯔꯁꯤ꯫ ꯍꯥꯎꯅꯤ꯫ ꯑꯗꯨꯒ, ꯑꯗꯣ ꯉꯁꯤꯁꯦ ꯌꯥꯝ ꯀꯨꯏꯅ ꯀꯩꯅꯣ ꯇꯧꯖꯔꯔꯣꯏ꯫ ꯀꯠꯈꯤꯒꯦ꯫ You know why she doesn't want to do video? Because she's ꯑꯗꯨꯗꯨꯅ shy. ꯃꯌꯥꯝ ꯑꯃꯨꯛꯀꯁꯨ ꯍꯦꯄꯤ ꯆꯩꯔꯥꯎꯕ꯫ ꯑꯗꯣ ꯃꯊꯪꯗ ꯑꯃꯨꯛ, ꯍꯦꯄꯤ ꯆꯩꯔꯥꯎꯕ꯫ ꯑꯗꯨꯗꯤ ꯃꯌꯥꯝ ꯁꯤꯁꯦ ꯆꯥꯕꯒꯤ ꯅꯝ ꯂꯩꯔꯗꯤ ꯐꯔꯛ ꯇꯥꯔꯅꯤ꯫ ꯑꯗꯨꯗꯨꯅ ꯑꯩꯒꯤ ꯃꯊꯦꯜꯁꯤꯡꯁꯦ ꯎꯠꯆꯔꯦ꯫ ꯑꯗꯣ ꯍꯦꯄꯤ ꯆꯩꯔꯥꯎꯕ ꯑꯒꯦꯟ꯫ ꯃꯊꯪꯒꯤ ꯚꯤꯗꯤꯑꯣꯗ, ꯆꯩꯔꯥꯎꯕ ꯑꯒꯦꯟ꯫ ꯃꯊꯪꯒꯤ ꯚꯤꯗꯤꯑꯣꯗ ꯑꯃꯨꯛ ꯊꯦꯡꯅꯔꯁꯤ ꯃꯌꯥꯝ꯫ ꯕꯥꯏ꯫ Mommy. Mommy. ꯎꯇꯤꯁꯤꯁꯨ ꯍꯥꯎꯔꯦ, ꯍꯥꯎ꯫ ꯏꯆꯦ, ꯆꯦ ꯉꯥꯏꯈꯣꯅꯦ, ꯆꯠꯇꯣꯅꯦ꯫ I don't know what this is. Sorry. ꯍꯥꯎꯔꯦ꯫ ꯀꯩꯅꯣꯁꯦ ꯌꯥꯝ ꯍꯥꯎꯔꯦ꯫ ꯎꯇꯤꯁꯦ꯫ ꯏꯔꯣꯝꯕꯁꯨ ꯍꯥꯎꯔꯦ꯫ ꯑꯉꯧꯕꯁꯨ ꯌꯦꯡꯒꯦ꯫ ꯊꯨꯝꯗꯤ ꯈꯖꯤꯛ ꯈꯖꯤꯛ ꯋꯥꯠꯄ ꯃꯥꯜꯂꯦ꯫ ꯃꯃꯤ, ꯌꯦꯡꯉꯣ꯫ ꯎꯆꯤꯅꯥꯁꯨ ꯍꯥꯎꯔꯦ꯫ ꯂꯣꯏ ꯍꯥꯎꯔꯦ꯫ ꯑꯗꯣ ꯇꯞ ꯇꯞꯅ ꯑꯝꯇ ꯀꯠꯊꯔꯒꯦ꯫ ꯃꯃꯤ, ꯌꯦꯡꯉꯣ꯫ I made an eyeball. Yeah. ꯆꯤꯆꯦ, ꯅꯪꯗꯤ ꯀꯩꯅꯣ ꯆꯥꯔꯕ? ꯕꯣꯔꯥ ꯆꯥꯔꯕ? ꯆꯥꯔꯁꯤ, ꯆꯥꯔꯁꯤ꯫ You have to do the video too.